कपना कपना मचिंदा सोंजे दाजो करिनो गसी नंगना तौरीबा मतौ असिफो मसिरा नंगना इबो नुसी आइगे बगी खुदम अपंग बे इबो करिगे असमना सानबिरी बनो आइगोदा करी पेंदबा लैदुना दाजौना असिगुम्बा थबकसे तौरमलिबनो मसी ओइथोकपा खंग यारो आइगे दाजौ मगनबो असुक थाजदबा थबकसे खक्तरमोय अना आइगे दाजौबो थाजे महागना कैदौमैदसु अरानबा थबक अमता तौरमोये अमुकसु खाली अना खनबा वाखल कक्तना अचुम्बा वाखलदि ओइथोक्तबानि अना उरिबा पिक्सिंग असिना ताकपदि दाजौना अइगोंदा नमथाक तौबने अइ तुमिनदि खक लैथोय चप चाबो वा अमदि ngangnaduna मागी अपांबा खंदोकने सी हायरगा अमुक मखोल थोकना कपई निंगाइदना सोफादा तुमलिबा अपिकपा मचानुपा अदुसु तंजादुदा कपई मचानुपाना कपपगी मखोल अदु ताबदा लेंबीदो कपंबदगी चपलेपतुना मचानुपाबु पमखतुना मथादा चेटना कोनसिंजै मंगुमलबा खंजिलुबदा अकीतु जुंगबा पोकलबा थौदोक अमना मिटमांगदा लेपलबा मिकुप्ता करंबा नुपी ओइबिगी थमोइना खांगदुना लैथोकपा ngamgani लेंबीदो अमुकसु मसा मथंता वहां कया हंगजरी अमुकसु मपुरोइबा तोंपोकपु थमोइ सोकना वारौजै थौदोक असि सोशल नेटवर्क यौख्रबनिना मिपुम खुदिंगमकना वारिनबा हाइबदु ओइरनि खल्लुबदा मसा मथंता सिजखिबना फै हाइना फाव खंजखि असुमना कपना वखल कयागा लोइनना लेंबीदो तुंगदबा मखै सोफादा फमलगा नोंगानबा ngaiduna लैखि सोमदना तोंपोकतो तुमलंबदगी मिकप थोकलई उइसंदुना लेरंबा ममित अनिदो तपना पांगथोकलकपनि महकना लेरिबा असे कदाइदनो हाइना का अदो सिनबा थोंना यंगलई नाकंदा फट लैथोकतुना अमुक यंगलकपदा मेनकाना मागी मनाक्ता मसम मना इफा फादुना तुमदुना लेरंबदो उबदा तोंपोकतो खंगबोई कैबोई हिपलंबदगी फुक हौगले मकोकतुसु चिकली चिकली तौरिबनी हिपलंबदगी फुक हौगतपदुदा मकोकसु ngauri अमुक तौरई मखुत ये थंगबदुना लाइबक्ता थमलगा अमुक नामदुना मसादा सुपसिंदुना लेरंबा ब्लैंकेट अदो लौथोगे फमुंगदगी कुमथगे तौबनी अदबो मेनकागी फिबम मफी मरोल मफम मरांग खंगदना लेरंबदुदा ब्लैंकेटो मेनकादा खमजिलगा तोंपोकतो फमुंगदगी फुक हौगलई तोंपोकती तसेना अंगकप पोखरी महकना ओइरमलिबा फिबम असे निंगसिंगबा अमता थोक्ट्री महकना निंगसिंगलिबा हाइबबो चिंगलेनगा महक्का हिदाक थक्खिबा अदु खक्तनि महकना निंगसिंगलिबसे मदुगी मखा ताबदा करी थोक्खिबा करी तौखिबा ओइरमलिबा फिबम असिना मतौ करमननो हाइबा अमता निंगसिंगबा ngamdri निंगसिंगनबा होटनबदो मकोक मचादु पोखाइदौरी ममाइदो कोइले लेदुना मागी फुरितो कदाइदा लैख्रबनो हाइदुना येंगी फमंगदुगी नाकंदा सोफा अमा थादुना लैरिबदुदा माना लाकपदा लिलकपा फुरितु लैबदु उरदुना सोफादुगी मनाक्ता प्रप्रप जंगसिंदुना फुरितु लिसिली फुरित लिसिनबा हेक लोइबगा मागी मोबाइलदो कदाइदा लैख्रबनो हाइदुना खोंग्राउगी पॉकेट हुमदुना अमुक येंगी अदुबु यावरमदे फमुंगदा चंगलक्तुना अमुक कोयोट ओतुनी येंगबनी काइना थंगदा मोन मखादा मोबाइल लेरिबदु उरक्तुना मोबाइलदु लौरगा लोक हांगे तवी अदुबु स्क्रीन दु ngalaktabadुदा स्विच ऑफ ताख्रमाले खंदुना खुदक्ता स्विच ऑन तवी मबुकदा खली मैसु यावरी अदुगा फोनसिना मतौ करमना स्विच तारमलिबा अदुगा इना मफम असिदा मतौ करमना अदुगा मेनकाना आइगा कासिमक्तदा मतौ करमना लेरमलिबा फना निंगसिंगनबा होटनै अदुबो अमत्ता निंगसिंगबा ngamkhide मचिंदा अमुक सोली अइना
amata ningsinba ngamdribasina karigino. Pumnamaksi Menakana sinba thaurang ngakta oiramgani. Hauzik sigi fibamsida ai maga wari sanabagi kanaba leiroi. Nongalakdringai mafam asi thadoktuna ai chatkrage. Masina aigi afaba oigani. Panthaba tawdana tompokna kagi thong adu hangdoktuna chatke hek tawbaga Menakana Sir amuta ngaibiko. Tompok chatke tawrambadagi chap lepi wadi ngangde mamaidu Menaka lomda onchinduna yenglai. Menaka do phamongdagi hawgalaktuna mafi maroldu sat semjinduna masamana ipa pharibadu semjinjare hairaga tompokki manakta prap changsilaktuna hairai. Sir aibu fibamasida ithanda hundokpirambaga kadaida chattoino. Aibusu sarna chappada puduna chalo. Menaka gi wahaidu tabada tompoktu Menaka da mamit khani yenglai. Mitlu ani dosu ira chelaga ngangsang silakpani. Asawba amaga loinana hairai. Nangna kari bokhal sakari. Nang mukngamba nupisa taibang panchida leiramgani thajadi. Nasagi apamba magidamang nupi oibigi ijatpudi karisu khanjiluba tawdana aranba lambi amada nasana yana khongthangjina hotnari. Maduna tungda kayagi matik awaba lakpagi haibado soidana khanglakani. Sir aigi iralbu karino ngarang thokiba thawdokto amukta ningsingbiyo. Aidi sarda phanakana haijakibani. Sarna aigi wa amada tabikhide. Haujikti aibu tukotchaba hangoibusu soidana polamgani haiba aisu khangi. Nakutchalabi leirang amagi leihibu pena thakpiraga hondoktuna chatpigi khanbiriba karigino. Nangmakna aigi iphamda asukludabli chacharamgani haibasa aidi mangda phau khalude. Aise nupi angang leire khangna nakhoi miyam manaraga aigi punchibu leikha tanab hotnari. Nangi nakuk aduda kari khali haiba aina chapchana khang. Mana mani naina dringai wasa soidu loishinsi. Aina phanam gyan mangduna leirabasu ainangina sadi sokhide. Nangonda nattabali chat amata chatkibasu leite. Masimadi aina phajana khang. Aina wakhal tadana gyan mangduna leirabasu aigi thamoising hairi. Nangonda aina aranbali chat amata chatkiba leite haina. Nang naibu Nangi langda phana thunabo narabasu nangi langda thugadoba misakto aidi natte. Aduga nang simasu khangjilo. Nang nasagadiba manglando nasagi ijat mangba natana khanaba karisu phangloi haibase. Nang namatam pungnamakta kaudaba phai. Sarna haibiriba wafamsa karino. Haujikti nakhutchalabanina aingonda siningba iral siba yarani haibagi wafamdi tawbirakana. Sarna aibu haujimak puduna chalo. Maduna sargi afaba oigani. Aduk tukachaba nangi wakha. Nangumbi nupi kaisu leitabi amana aigi punchibu leikha tanaba sinbade mangda phau manglunu. Nasagi jasu karisu yengdaba. Aina nisagi mayayna ngauringai nasagi khudong chanaba lauribana hakpudi aina tukacche. Nangna tawningba thabak tawro. Madudagi gadaba tombokti natte. Nangsa aina yam chamna khallubani. Nangmang naigi phamda asumna taramgani haibasa khalludabani. Nangumbi o mangolgi masak oirabi nupi amabu aigi yumda puduna chatpadi mapok taretasu khalluru. Aduga las oina simaga hairamge. Thadok asida tholokpa apaphatagi daita pungnamak nang nasana pujagadabani. Si hairamaga thongdo hangtoga asauba amaga loinana tompokto ka adudagi thoki. Menakana amuktabu nokhigede phanadum nungairini tababo phai aina kadai phangambge haibado gingnabu taridana. Pung kharagi matung lembide ahing tumdaba makhai wakhal kaya makhallaba matung lembido machanupabu pamladuna mapamda hallage khanduna mapuroibagi yumdai tholakpani. Mapuroibagi yum asida mahaki chanafam leitra haiba wakal sina mang tharaga araiba thauna phudoktuna mapuroibagi yum ase thadoktuna chatkrage haibase
ꯂꯦꯝꯕꯤ ꯒꯤ ꯑꯔꯣꯏꯕ ꯐꯤꯔꯦꯞꯅꯤ꯫ ꯑꯔꯣꯏꯕ ꯑꯣꯏꯅ ꯃꯅꯦꯝ ꯃꯀꯨꯕꯨ ꯎꯖꯅꯤꯡꯈꯤ꯫ ꯑꯗꯨꯕꯨ ꯀꯔꯤꯗꯤ ꯎꯄꯥꯏ ꯂꯩ? ꯍꯧꯖꯤꯛꯃꯛ ꯃꯅꯦꯝ ꯃꯀꯨꯗꯤ ꯌꯨꯝꯗ ꯂꯩꯇꯕꯅꯤꯅ꯫ ꯂꯦꯝꯕꯤꯅ ꯒꯦꯠ ꯍꯦꯛ ꯌꯧꯕꯒ ꯇꯣꯝꯄꯣꯛꯀꯤ ꯒꯥꯔꯤꯗꯨ ꯊꯧꯖꯤꯜꯂꯛꯏ꯫ ꯇꯣꯝꯄꯣꯛꯁꯨ ꯒꯦꯠꯇ ꯂꯦꯝꯕꯤ ꯂꯩꯔꯝꯕꯗꯨꯗ ꯒꯥꯔꯤꯗꯨ ꯈꯥꯝꯂꯒ ꯒꯥꯔꯤꯗꯩ ꯄ꯭ꯔꯞ ꯀꯨꯝꯊꯔꯛꯇꯨꯅ ꯂꯦꯝꯕꯤꯒꯤ ꯃꯅꯥꯛꯇ ꯆꯪꯁꯤꯜꯂꯛꯏ꯫ ꯂꯦꯝꯕꯤꯗꯤ ꯇꯣꯝꯄꯣꯛꯄꯨ ꯎꯕꯗ ꯃꯁꯥꯗ ꯍꯩꯅꯗꯕ ꯍꯪꯒꯣꯏꯕ ꯇꯨꯀꯠꯆꯕ ꯑꯃ ꯐꯥꯎꯔꯗꯨꯅ ꯍꯟꯅ ꯌꯦꯡꯂꯝꯗꯅ ꯑꯃꯨꯛ ꯍꯟꯅ ꯋꯥꯔꯤ ꯁꯥꯟꯅꯔꯔꯣꯏ ꯈꯟꯗꯨꯅ ꯃꯐꯝ ꯑꯗꯨꯗꯒꯤ ꯆꯠꯂꯒꯦ ꯍꯥꯏꯅ ꯃꯃꯥꯏꯗꯨ ꯂꯩꯊꯣꯛꯑꯒ ꯈꯣꯡꯀꯥꯞ ꯑꯃ ꯑꯅꯤ ꯊꯥꯡꯕ ꯍꯧꯔꯛꯏ꯫ ꯁꯣꯟꯊꯥꯡꯅꯕ ꯈꯣꯟꯖꯦꯜ ꯑꯃꯒ ꯂꯣꯏꯅꯅ ꯇꯣꯝꯄꯣꯛꯅ ꯀꯧꯔꯛꯄꯅꯤ꯫ "ꯕꯦꯞ!" ꯈꯣꯟꯖꯦꯜ ꯑꯗꯨ ꯇꯥꯕꯗ ꯊꯪꯂꯝꯕ ꯂꯦꯝꯕꯤꯒꯤ ꯈꯣꯡꯊꯥꯡ ꯑꯗꯨ ꯆꯞ ꯂꯦꯞꯄꯤ꯫ ꯃꯃꯥꯏꯗꯤ ꯂꯩꯊꯣꯛꯂꯛꯇꯦ꯫ ꯃꯃꯤꯠ ꯑꯅꯤꯗꯨ ꯆꯤꯆꯤꯠ ꯎꯏꯁꯤꯜꯂꯒ ꯃꯤꯠꯂꯨ ꯄꯤꯔꯥꯡ ꯏꯍꯧ ꯊꯃꯣꯏꯗ ꯆꯥꯛꯂꯤꯕ ꯑꯋꯥꯕꯒꯤ, ꯅꯤꯡꯉꯝꯗꯕꯒꯤ, ꯄꯦꯟꯗꯕꯒꯤ ꯃꯩꯆꯥꯛ ꯑꯗꯨꯕꯨ ꯐꯥꯊꯅꯕ ꯍꯣꯠꯅꯖꯩ꯫ ꯇꯣꯝꯄꯣꯛꯁꯨ ꯂꯦꯝꯕꯤꯒꯤ ꯃꯅꯥꯛꯇ ꯆꯪꯁꯤꯜꯂꯛꯑꯒ ꯂꯦꯝꯕꯤꯗ ꯃꯃꯤꯠ ꯑꯅꯤꯗꯨ ꯏꯔꯥ ꯆꯦꯜꯂꯒ ꯌꯦꯡꯂꯒ ꯍꯥꯏꯔꯛꯄ ꯋꯥꯍꯩꯅꯤ꯫ "ꯕꯦꯞ, ꯀꯗꯥꯏ ꯆꯠꯇꯣꯏꯅꯣ? ꯅꯪꯅ ꯐꯤꯔꯣꯜꯒ ꯂꯣꯏꯁꯤꯜꯂꯒ ꯊꯣꯛꯂꯛꯏꯕꯁꯦ? ꯑꯩ ꯅꯪꯒ ꯋꯥꯔꯤ ꯁꯥꯟꯅꯗꯧꯕ ꯌꯥꯝ ꯂꯩ꯫ ꯌꯨꯝꯗ ꯑꯣꯏꯅ ꯆꯪꯉꯒ ꯁꯥꯟꯅꯔꯨꯔꯁꯤ." ꯇꯣꯝꯄꯣꯛꯅ ꯍꯥꯏꯔꯤꯕ ꯑꯗꯨ ꯇꯥꯕ ꯂꯣꯏꯕꯒ ꯄꯥꯎꯈꯨꯝ ꯑꯃꯠꯇ ꯄꯤꯔꯝꯗꯅ ꯇꯣꯝꯄꯣꯛꯇ ꯋꯥꯔꯧꯕ ꯃꯤꯠꯌꯦꯡ ꯑꯃꯒ ꯂꯣꯏꯅꯅ ꯌꯦꯡꯂꯗꯨꯅ ꯆꯠꯀꯦ ꯇꯧꯏ꯫ ꯇꯣꯝꯄꯣꯛꯅ ꯂꯦꯝꯕꯤꯒꯤ ꯂꯝꯕꯤꯗꯨ ꯐꯠ ꯊꯠꯆꯤꯟꯗꯨꯅ ꯃꯤꯠꯂꯨ ꯄꯤꯔꯥꯡ ꯏꯍꯧ ꯅꯤꯡꯉꯝꯗꯕ ꯑꯃꯒ ꯂꯣꯏꯅꯅ ꯑꯃꯨꯛ ꯍꯥꯏꯔꯛꯏ꯫ "ꯕꯦꯞ, ꯀꯔꯤꯅꯣ ꯅꯪꯅ ꯉꯁꯤ ꯇꯧꯔꯝꯂꯤꯕ ꯃꯇꯧꯁꯦ?" ꯍꯟꯗꯛꯃꯨꯛꯇꯤ ꯂꯦꯝꯕꯤꯗꯨ ꯇꯨꯃꯤꯟꯅ ꯂꯩꯕ ꯉꯝꯂꯛꯇ꯭ꯔꯤ꯫ ꯈꯣꯟ ꯈꯔ ꯀꯜꯂꯞꯅ ꯈꯨꯝꯂꯛꯏ꯫ "ꯋꯥꯍꯪꯗꯣ ꯗꯥꯆꯧꯅ ꯅꯁꯥꯅ ꯅꯁꯥꯗ ꯍꯪꯖꯧ꯫ ꯃꯗꯨꯒꯤ ꯋꯥꯍꯪꯒꯤ ꯄꯥꯎꯈꯨꯝ ꯑꯩꯅ ꯄꯤꯒꯗꯕ ꯅꯠꯇꯦ." "ꯕꯦꯞ, ꯑꯩꯁꯨ ꯈꯪꯏ ꯅꯪ ꯁꯥꯎꯔꯦ ꯍꯥꯏꯕ꯫ ꯑꯩꯅ ꯉꯔꯥꯡ ꯑꯍꯤꯡ ꯍꯜꯂꯛꯇꯕꯩ ꯋꯥꯔꯤꯗꯣ ꯅꯪꯉꯣꯟꯗ ꯑꯃꯠꯇ ꯆꯤꯊꯗꯅ ꯇꯝꯒꯦ꯫ ꯌꯨꯝꯗ ꯆꯪꯉꯁꯤ." "ꯌꯥꯔꯦ, ꯗꯥꯆꯧꯅ ꯑꯩꯉꯣꯟꯗ ꯑꯃꯨꯛ ꯍꯥꯏꯗ꯭ꯔꯕꯁꯨ ꯑꯩ ꯂꯣꯏꯅ ꯈꯪꯏ꯫ ꯀꯔꯤꯒꯤꯗꯃꯛ ꯗꯥꯆꯧꯅ ꯊꯋꯥꯏ ꯑꯗꯨꯛ ꯌꯥꯎꯅ ꯄꯥꯔꯇꯤꯗꯨ ꯆꯠꯂꯤꯕꯅꯣ? ꯀꯔꯤꯒꯤꯗꯃꯛ ꯑꯍꯤꯡ ꯍꯟꯖꯤꯜꯂꯛꯇꯕꯅꯣ ꯍꯥꯏꯕꯁꯨ?" "ꯕꯦꯞ, ꯀꯔꯤꯅꯣ ꯅꯪꯅ ꯈꯪꯂꯤꯕꯁꯦ? ꯃꯗꯣ ꯑꯃꯨꯛ ꯄꯨꯊꯣꯛꯇꯨꯅ ꯍꯥꯏꯅꯔꯨꯕꯩ ꯀꯥꯟꯅꯕ ꯀꯔꯤꯅꯣ? ꯍꯧꯖꯤꯛꯇꯤ ꯄꯨꯝꯅꯃꯛ ꯍꯧꯈ꯭ꯔꯦ꯫ ꯑꯃꯨꯛ ꯍꯟꯅ ꯍꯥꯟꯅꯒꯤ ꯐꯤꯕꯝꯗ ꯑꯣꯏꯊꯣꯛꯄ ꯌꯥꯔꯔꯣꯏ." ꯑꯉꯛꯄꯅꯤ ꯉꯁꯤꯒꯤ ꯇꯥꯏꯕꯪ ꯄꯥꯟꯕ ꯑꯁꯤꯗ ꯆꯠꯅꯔꯤꯕꯁꯦ꯫ ꯃꯇꯨ ꯃꯆꯥ ꯂꯩꯔꯕ ꯅꯨꯄꯥ ꯑꯃꯅ ꯑꯍꯤꯡ ꯍꯟꯖꯤꯜꯂꯛꯇꯕ ꯃꯇꯝꯗꯗꯤ ꯀꯅꯥꯁꯨ ꯀꯔꯤꯁꯨ ꯍꯥꯏꯅꯗꯦ꯫ ꯑꯇꯣꯞꯄ ꯅꯨꯄꯤ ꯑꯃꯒ ꯑꯍꯤꯡ ꯂꯦꯛꯃꯤꯟꯅꯔꯨꯕ ꯃꯇꯝꯗꯁꯨ ꯑꯀꯥꯏꯕ ꯂꯩꯇꯦ꯫ ꯃꯄꯨꯔꯣꯏꯕ ꯂꯩꯔꯕꯤ ꯅꯨꯄꯤ ꯑꯃꯅ ꯅꯨꯄꯥ ꯑꯃꯒ ꯑꯣꯟꯁꯤꯟꯅꯗꯨꯅ ꯋꯥꯔꯤ ꯁꯥꯟꯅꯔꯨꯕ ꯃꯇꯝꯗꯗꯤ ꯂꯩꯀꯥꯏ ꯑꯃꯗꯤ ꯁꯃꯥꯖ ꯑꯁꯤꯅ ꯂꯥꯟꯅ ꯄꯥꯎꯊꯣꯛꯄꯤꯔꯤ꯫ ꯀꯔꯤꯒꯨꯝꯕ ꯈꯨꯗꯣꯡꯊꯤꯕ ꯊꯧꯗꯣꯛ ꯑꯃꯗꯩ ꯑꯍꯤꯡ ꯑꯃ ꯍꯟꯖꯤꯜꯂꯛꯇꯕ ꯊꯣꯛꯑꯕꯁꯨ ꯅꯨꯄꯤ ꯑꯗꯨꯕꯨ ꯑꯣꯛꯇꯕꯤꯅꯤ, ꯂꯝꯆꯠ ꯅꯥꯏꯗꯕꯤꯅꯤ, ꯃꯋꯥ ꯃꯄꯨꯔꯣꯏꯕ ꯂꯩꯔꯤꯕꯤ ꯅꯨꯄꯤ ꯑꯃꯅ ꯑꯍꯤꯡ ꯍꯟꯖꯤꯜꯂꯛꯇꯕ ꯍꯥꯏꯕꯁꯦ ꯑꯇꯣꯞꯄ ꯅꯨꯄꯥ ꯑꯃ ꯉꯥꯡꯅꯔꯤꯕꯅꯤ ꯍꯦꯛꯇ ꯁꯟꯗꯣꯛꯄꯤꯕ꯫ ꯃꯁꯤꯕꯨ ꯀꯔꯝꯕ ꯋꯥꯈꯜꯅꯣ? ꯅꯨꯄꯥ ꯅꯈꯣꯏꯅ ꯇꯧꯔꯤꯕ ꯃꯈꯩꯅ ꯌꯥꯕ, ꯑꯗꯨꯒ ꯅꯨꯄꯤ ꯑꯩꯈꯣꯏꯅ ꯈꯣꯡꯐꯝ ꯑꯃ ꯍꯦꯛ ꯁꯣꯏꯈꯤꯕꯗꯅ ꯁꯃꯥꯖ ꯑꯁꯤꯅ ꯇꯤꯟꯁꯤꯟꯅꯕꯤꯔꯦ꯫ ꯃꯁꯤꯕꯨ ꯀꯔꯝꯕ ꯇꯥꯏꯕꯪꯄꯥꯟꯒꯤ ꯆꯠꯅꯕꯤꯅꯣ?" "ꯕꯦꯞ, ꯆꯨꯝꯃꯤ ꯅꯪꯅ ꯍꯥꯏꯕ꯫ ꯑꯗꯨꯕꯨ ꯑꯩ ꯀꯅꯥꯒꯤ ꯃꯐꯝꯗꯁꯨ ꯑꯔꯥꯟꯕ ꯊꯕꯛ ꯑꯃꯠꯇ ꯇꯧꯈꯤꯕ ꯂꯩꯇꯦ꯫ ꯑꯩꯒꯤ ꯅꯨꯄꯤ ꯂꯩꯅ ꯂꯩꯅ ꯑꯇꯣꯞꯄ ꯅꯨꯄꯤ ꯑꯃꯠꯇꯁꯨ ꯉꯁꯤ ꯐꯥꯎꯕ ꯏꯃꯤꯠ ꯑꯁꯤꯅ ꯍꯪꯒꯠꯅ ꯌꯦꯡꯂꯨꯕꯁꯨ ꯂꯩꯈꯤꯗꯦ꯫ ꯅꯪꯒꯤ ꯋꯥꯈꯜ ꯑꯗꯨꯅ ꯑꯩꯕꯨ ꯆꯤꯡꯅꯔꯤꯕꯗꯨ ꯊꯥꯗꯣꯛꯑꯣ꯫ ꯑꯩ ꯉꯁꯤꯁꯨ ꯅꯪꯒꯤ ꯃꯇꯝ ꯑꯃꯒꯤ ꯗꯥꯆꯧꯗꯣ ꯑꯗꯨꯝ ꯑꯣꯏꯔꯤ꯫ ꯀꯔꯤ ꯃꯔꯝꯒꯤꯗꯃꯛ ꯑꯩꯅ ꯉꯔꯥꯡ ꯑꯍꯤꯡ ꯍꯟꯖꯤꯜꯂꯛꯇꯕꯅꯣ ꯍꯥꯏꯕꯗꯣ ꯑꯩ ꯅꯉꯣꯟꯗ ꯋꯥꯔꯤ ꯄꯨꯝꯕ ꯂꯤꯒꯦ꯫ ꯂꯝꯕꯤꯁꯤꯗꯗꯤ ꯅꯨꯡꯉꯥꯏꯇ꯭ꯔꯤ, ꯏꯃꯨꯡꯗ ꯆꯪꯉꯁꯤ." "ꯌꯥꯔꯦ, ꯃꯈꯥ ꯇꯥꯔꯅ ꯗꯥꯆꯧꯅ ꯑꯩꯕꯨ ꯄꯪꯉꯦ ꯍꯥꯏꯗꯨꯅ ꯗꯥꯆꯧꯒꯤ ꯋꯥꯍꯩ ꯈꯨꯗꯤꯡꯗ ꯄꯪꯊꯒꯅꯤ ꯈꯟꯕꯗꯣ ꯗꯥꯆꯧꯒꯤ ꯑꯔꯥꯟꯕ ꯋꯥꯈꯜꯅꯤ." ꯋꯥ ꯉꯥꯡꯅ ꯉꯥꯡꯅ ꯃꯃꯥꯏꯗꯨ ꯀꯣꯏꯂꯩ ꯂꯩꯇꯨꯅ ꯌꯦꯡꯉꯒ ꯑꯃꯨꯛ ꯃꯈꯥ ꯇꯥꯔꯛꯏ꯫ "ꯀꯗꯥꯏ ꯂꯩꯍꯧꯔꯦ ꯏꯅꯥꯎꯄꯤꯗꯣ? ꯏꯃꯥ ꯕꯕꯥꯗꯁꯨ ꯄꯥꯎ ꯄꯤꯈ꯭ꯔꯕꯅꯤ ꯉꯁꯤ ꯌꯧꯔꯛꯑꯅꯤ꯫ ꯑꯩꯗꯤ ꯌꯨꯝ ꯑꯁꯤꯗ ꯆꯟꯅꯐꯝ ꯂꯩꯇ꯭ꯔꯤ꯫ ꯑꯗꯨꯅ ꯉꯁꯤ ꯍꯥꯏꯕ ꯅꯨꯃꯤꯠ ꯑꯁꯤꯗꯒꯤ ꯌꯨꯝ ꯑꯁꯦ ꯊꯥꯗꯣꯛꯇꯨꯅ ꯆꯠꯂꯅꯤ꯫ ꯅꯨꯡꯉꯥꯏꯅ ꯄꯥꯟꯕ ꯑꯣꯏꯌꯨꯀꯣ." ꯁꯤ ꯍꯥꯏꯔꯝꯃꯒ ꯐꯠ ꯂꯩꯊꯣꯛꯇꯨꯅ ꯆꯠꯈꯤ꯫ ꯇꯣꯝꯄꯣꯛꯅ ꯑꯃꯨꯛ ꯇꯥꯟꯅꯔꯛꯇꯨꯅ ꯂꯦꯝꯕꯤꯒꯤ ꯃꯃꯥꯡꯗ ꯂꯦꯞꯁꯤꯜꯂꯤ꯫
ꯕꯦꯝ, ꯅꯪ ꯑꯩ ꯋꯥꯁꯦ ꯑꯃꯨꯛꯇꯗꯤ ꯇꯥꯈꯣ ꯀꯩꯗꯧꯔꯒꯦ? ꯅꯪꯅ ꯆꯤꯡꯅꯔꯤꯕ ꯈꯨꯗꯤꯡꯃꯛ ꯑꯔꯥꯟꯕ ꯉꯥꯛꯇꯅꯤ. ꯑꯁꯦꯡꯕ ꯋꯥꯔꯤꯗꯣ ꯑꯩ ꯂꯤꯒꯦ. ꯀꯔꯤꯒꯤꯗꯃꯛ ꯅꯪꯅ ꯌꯨꯝꯁꯤ ꯊꯥꯗꯣꯛꯇꯨꯅ ꯆꯠꯀꯅꯤ? ꯀꯗꯥꯏꯗꯩ ꯅꯨꯄꯤꯅꯣ ꯅꯪꯅ ꯑꯃꯨꯛ ꯄꯨꯁꯤꯜꯂꯛꯏꯗꯣ? ꯑꯩꯒꯤ ꯄꯨꯟꯁꯤ ꯑꯁꯤꯗꯗꯤ ꯅꯍꯥꯛ ꯈꯛꯇꯅꯤ ꯃꯔꯨꯑꯣꯏꯕ ꯃꯤꯁꯛ ꯍꯥꯏꯕꯗꯣ. ꯅꯨꯡꯁꯤꯕꯁꯨ ꯅꯍꯥꯛ ꯈꯛꯇꯅꯤ. ꯕꯦꯝ, ꯅꯪꯁꯨ ꯈꯪꯂꯤꯕ ꯅꯠꯇ꯭ꯔꯥ ꯑꯩꯅ ꯅꯪꯕꯨ ꯀꯌꯥꯒꯤ ꯃꯇꯤꯛ ꯅꯨꯡꯁꯤꯖꯩ ꯍꯥꯏꯕꯁꯦ? ꯃꯗꯨ ꯈꯪꯅ ꯈꯪꯅ ꯀꯔꯤꯅꯣ ꯅꯪꯅ ꯉꯁꯤ ꯉꯥꯡꯂꯤꯕ ꯃꯌꯥꯝꯁꯦ? ꯗꯥꯆꯧ, ꯑꯣꯏꯗꯕꯁꯦ ꯀꯌꯥꯝ ꯉꯥꯡꯕꯤꯈꯤꯒꯦ ꯍꯥꯏꯕꯅꯣ? ꯗꯥꯆꯧꯅ ꯐꯅ ꯍꯥꯏꯔꯕꯁꯨ ꯑꯩꯅ ꯊꯥꯖꯗꯧ ꯂꯩꯇꯦ. ꯑꯩꯒꯤ ꯏꯐꯝꯗꯗꯤ ꯗꯥꯆꯧꯗꯤ ꯁꯤꯈ꯭ꯔꯦ. ꯂꯦꯝꯕꯤꯒꯤ ꯆꯤꯟꯕꯥꯜꯗꯒꯤ ꯊꯣꯛꯂꯛꯄ ꯑꯀꯟꯕ ꯋꯥꯍꯩꯁꯤꯡ ꯑꯗꯨ ꯇꯥꯔꯒ ꯇꯣꯝꯄꯣꯛꯇꯨ ꯈꯥꯡꯕ ꯉꯝꯕꯒꯤ ꯊꯧꯅꯥ ꯄꯨꯝꯕ ꯃꯥꯡꯈ꯭ꯔꯦ. ꯑꯗꯨꯗꯤ ꯍꯥꯏꯌꯣ, ꯅꯪꯒꯤ ꯅꯃꯥꯡꯗ ꯂꯦꯞꯂꯤꯕ ꯑꯩꯁꯦ ꯅꯪꯒꯤ ꯀꯅꯥꯅꯣ? ꯃꯇꯝ ꯑꯃꯗ ꯑꯩꯒꯤ ꯊꯋꯥꯏꯗꯒꯤꯁꯨ ꯍꯦꯟꯅ ꯅꯨꯡꯁꯤꯖꯕ, ꯏꯃꯤꯠꯅ ꯎꯕ ꯏꯁꯣꯔꯃꯛꯅꯤ ꯈꯟꯖꯈꯤꯕ ꯃꯤꯁꯛ ꯑꯃꯗꯤ ꯂꯩꯔꯝꯃꯤ. ꯑꯩꯒꯤ ꯄꯨꯟꯁꯤꯁꯦ ꯃꯍꯥꯛꯀꯤ ꯃꯔꯨꯝ ꯊꯨꯞꯅ ꯍꯤꯡꯖꯒꯦ ꯈꯟꯗꯨꯅ ꯅꯨꯡꯁꯤꯔꯕ ꯏꯃꯥ, ꯏꯄꯥ, ꯏꯆꯤꯟ ꯏꯅꯥꯎ ꯀꯌꯥꯕꯨ ꯊꯥꯗꯣꯛꯑꯝꯗꯨꯅ ꯅꯨꯡꯁꯤꯕ ꯃꯥꯒꯤ ꯃꯅꯥꯛꯇ ꯄꯨꯟꯁꯤꯒꯤ ꯑꯣꯏꯅ ꯂꯥꯛꯈꯤꯕꯅꯤ. ꯑꯗꯨꯕꯨ ꯉꯁꯤꯗꯤ ꯑꯩꯒꯤ ꯃꯤꯠꯅ ꯎꯕ ꯏꯁꯣꯔꯃꯛꯅꯤ ꯈꯟꯖꯔꯤꯕ ꯃꯍꯥꯛꯅ ꯑꯩꯕꯨ ꯃꯤꯔꯥꯏꯕꯤꯔꯦ. ꯈꯪꯍꯧꯗꯅ ꯍꯨꯝꯂꯛꯄ ꯑꯀꯟꯕ ꯅꯣꯡꯂꯩ ꯑꯃꯅ ꯄꯨꯗꯨꯅ ꯆꯠꯈ꯭ꯔꯦ. ꯑꯃꯨꯛ ꯍꯟꯅ ꯑꯩꯒꯤ ꯏꯅꯥꯛꯇ ꯂꯥꯛꯂꯔꯣꯏ. ꯃꯍꯥꯛ ꯉꯁꯤꯗꯤ ꯂꯝꯂꯥꯟꯕꯤ ꯑꯃꯒꯤ ꯑꯣꯏꯈ꯭ꯔꯦ. ꯑꯗꯨꯒ ꯉꯁꯤ ꯑꯩꯒꯤ ꯃꯥꯡꯗ ꯂꯦꯞꯂꯤꯕ ꯁꯣꯝꯁꯦ ꯑꯩ ꯀꯅꯥꯅꯣ ꯍꯥꯏꯕ ꯃꯁꯛ ꯈꯪꯗꯤꯌꯦ. ꯍꯟꯗꯣ, ꯑꯩꯒꯤ ꯂꯝꯕꯤ ꯊꯠꯀꯅꯨ. ꯑꯍꯧꯕ ꯃꯤꯅ ꯎꯔꯒ ꯐꯖꯗꯦ. ꯑꯃꯨꯛ ꯍꯟꯅꯁꯨ ꯑꯩꯒꯤ ꯂꯝꯕꯤꯗ ꯑꯌꯦꯠꯄ ꯄꯤꯔꯛꯀꯦ ꯍꯥꯏꯅꯁꯨ ꯈꯟꯒꯅꯨ. ꯉꯁꯤꯗꯩ ꯁꯣꯝꯒ ꯑꯩꯒ ꯇꯣꯔꯕꯥꯟ ꯋꯥꯡꯃꯣꯡꯃꯗ ꯂꯩꯅꯈ꯭ꯔꯕꯅꯤ. ꯕꯦꯝ, ꯅꯪꯒꯤ ꯆꯤꯟꯕꯥꯜꯗꯨꯃꯛꯅ ꯑꯗꯨ ꯀꯟꯕ ꯋꯥꯍꯩꯗꯣ ꯑꯩꯉꯣꯟꯗ ꯍꯥꯏꯕ ꯉꯝꯂꯕꯀꯣ? ꯑꯩꯉꯣꯟꯗ ꯀꯔꯤ ꯄꯦꯟꯗꯕ ꯂꯩꯇꯨꯅ ꯑꯗꯨ ꯀꯟꯕ ꯋꯥꯍꯩꯗꯣ ꯍꯥꯏꯕ ꯉꯝꯂꯤꯕꯅꯣ? ꯃꯁꯤ ꯍꯥꯏꯕ ꯉꯝꯂꯤꯕꯁꯦ ꯁꯣꯝꯅ ꯉꯝꯍꯜꯂꯤꯕꯅꯤ. ꯃꯁꯤꯒꯤ ꯃꯔꯝ ꯄꯥꯝꯕ꯭ꯔꯥ? ꯍꯥꯏꯌꯨ, ꯃꯁꯤꯒꯤ ꯃꯔꯝ ꯄꯥꯝꯕ꯭ꯔꯣ? ꯇꯣꯝꯄꯣꯛꯇꯨ ꯀꯩꯝꯇ ꯈꯨꯝꯗꯦ. ꯇꯨꯃꯤꯟꯅ ꯂꯦꯞꯇꯨꯅ ꯑꯗꯨꯃꯛ ꯂꯩ. ꯂꯦꯝꯕꯤꯅ ꯑꯃꯨꯛ ꯃꯈꯥ ꯇꯥꯔꯛꯏ. ꯉꯁꯤ ꯑꯩꯅ ꯁꯣꯝꯗ ꯍꯥꯏꯔꯤꯕ ꯃꯌꯥꯝꯁꯦ ꯀꯔꯤꯗꯒꯤꯅꯣ ꯍꯥꯏꯕ ꯈꯪꯅ ꯈꯪꯅ ꯈꯪꯁꯤꯟꯅꯗꯕ ꯁꯥꯗꯨꯅ ꯍꯪꯂꯕꯅꯤꯅ ꯄꯤꯒꯅꯤ ꯑꯩꯅ ꯃꯔꯝ. ꯁꯤ ꯍꯥꯏꯔꯒ ꯕꯦꯛꯇꯒꯤ ꯃꯣꯕꯥꯏꯜꯗꯨ ꯂꯧꯊꯣꯛꯑꯒ ꯉꯔꯥꯡ ꯋꯥꯆꯦꯞꯇ ꯃꯤꯠꯂꯥꯎꯕꯤꯅ ꯊꯥꯔꯛꯈꯤꯕ ꯃꯦꯅꯀꯥꯒ ꯇꯣꯝꯄꯣꯛꯀ ꯕꯦꯠ ꯑꯃꯠꯇꯗ ꯇꯨꯃꯤꯟꯅꯈꯤꯕ ꯄꯤꯛ ꯑꯗꯨ ꯎꯠꯇꯨꯅ ꯌꯦꯡꯍꯜꯂꯤ. ꯀꯞꯂꯤ ꯀꯞꯂꯤ ꯇꯧꯗꯨꯅ ꯂꯦꯝꯕꯤꯅ ꯑꯃꯨꯛ ꯃꯈꯥ ꯇꯥꯔꯛꯄꯅꯤ. ꯁꯤ ꯀꯔꯤꯅꯣ? ꯃꯇꯨ ꯃꯆꯥ ꯂꯩꯔꯕ ꯅꯨꯄꯥ ꯑꯃꯅ ꯃꯥꯒꯤ ꯅꯨꯄꯤꯕꯨ ꯍꯨꯟꯇꯣꯛꯑꯝꯃꯒ ꯑꯍꯤꯡ ꯑꯃ ꯑꯇꯣꯞꯄ ꯅꯨꯄꯤꯒ ꯇꯨꯃꯤꯟꯅꯕꯒꯤ ꯐꯣꯇꯣ ꯁꯦꯝꯔꯒ ꯀꯔꯝꯕ ꯅꯨꯄꯤ ꯑꯣꯏꯕꯤꯅ ꯈꯥꯡꯗꯨꯅ ꯂꯩꯕ ꯉꯝꯒꯅꯤ? ꯎꯔꯕ ꯅꯠꯇ꯭ꯔꯣ? ꯗꯥꯆꯧꯁꯨ ꯁꯤꯒꯤ ꯐꯤꯕꯝ ꯑꯁꯤꯗ ꯅꯈꯣꯏ ꯑꯅꯤ ꯃꯔꯤ ꯂꯩꯅꯗꯦ ꯍꯥꯏꯕ ꯌꯥꯔꯤꯕ꯭ꯔꯣ? ꯀꯔꯤꯁꯨ ꯃꯔꯤ ꯂꯩꯅꯗꯕ ꯅꯨꯄꯤ ꯑꯃꯒ ꯑꯁꯨꯝꯅ ꯐꯤ ꯊꯣꯡꯗꯅ ꯇꯨꯃꯤꯟꯅꯕ ꯌꯥꯕ꯭ꯔꯣ? ꯁꯤꯗ ꯑꯩꯅ ꯗꯥꯆꯧꯕꯨ ꯋꯥꯔꯧꯔꯣꯏꯗꯕꯒꯤ ꯃꯔꯝ ꯀꯔꯤ ꯂꯩꯕꯒꯦ? ꯀꯩꯒꯨꯝꯕ ꯑꯩꯅ ꯑꯇꯣꯞꯄ ꯅꯨꯄꯥ ꯑꯃꯒ ꯑꯁꯨꯝꯅ ꯀꯥ ꯑꯃꯠꯇꯗ ꯂꯩꯃꯤꯟꯅꯔꯝꯃꯦ ꯈꯜꯂꯣ. ꯃꯇꯝꯗꯨꯗ ꯗꯥꯆꯧ ꯇꯨꯃꯤꯟꯅ ꯂꯩꯊꯣꯛꯄ ꯉꯝꯒꯗ꯭ꯔꯥ? ꯂꯦꯝꯕꯤꯅ ꯎꯠꯂꯛꯄ ꯄꯤꯛꯁꯤꯡ ꯑꯗꯨ ꯎꯔꯒ ꯇꯣꯝꯄꯣꯛꯇꯤ ꯃꯪꯒ ꯆꯞ ꯃꯥꯟꯅꯈ꯭ꯔꯦ. ꯄꯤꯛꯁꯤꯡ ꯑꯗꯨ ꯀꯔꯝꯕ ꯃꯇꯝꯗ ꯅꯝꯂꯝꯂꯤꯕꯅꯣ? ꯑꯗꯨꯒ ꯃꯇꯧ ꯀꯔꯝꯅ ꯄꯤꯛꯁꯤꯡ ꯑꯁꯤ ꯂꯦꯝꯕꯤꯗ ꯌꯧꯔꯛꯏꯕꯅꯣ ꯍꯥꯏꯅ ꯋꯥꯈꯜꯁꯤ ꯈꯟꯖꯤꯜꯂꯨꯕꯗ ꯇꯣꯝꯄꯣꯛꯀꯤ ꯃꯀꯣꯛ ꯑꯗꯨ ꯃꯩ ꯍꯧꯔꯦ, ꯄꯣꯈꯥꯏꯒꯗꯧꯔꯦ. ꯉꯥꯏꯍꯥꯛ ꯇꯨꯃꯤꯟꯅ ꯋꯥꯈꯜ ꯈꯜꯂꯕ ꯃꯇꯨꯡꯗ ꯇꯣꯝꯄꯣꯛꯅ ꯍꯥꯏꯔꯛꯏ. ꯕꯦꯝ, ꯄꯤꯛꯁꯤꯡ ꯑꯁꯤ ꯑꯁꯦꯡꯕ ꯑꯃꯠꯇ ꯅꯠꯇꯦ. ꯅꯪꯁꯨ ꯈꯟꯗꯨꯅ ꯑꯃꯨꯛꯇ ꯌꯦꯡꯉꯨ. ꯑꯁꯤꯒꯨꯝꯕ ꯊꯕꯛꯁꯦ ꯑꯩꯅ ꯇꯧꯔꯝꯒꯅꯤ ꯊꯥꯖꯕ꯭ꯔꯥ? ꯑꯃꯨꯛꯇꯪ ꯃꯨꯟꯅ ꯈꯟꯊꯗꯨꯅ ꯌꯦꯡꯉꯨ. ꯅꯪꯒꯤ ꯗꯥꯆꯧꯅ ꯑꯁꯤꯒꯨꯝꯕ ꯊꯕꯛꯁꯦ ꯇꯧꯔꯝꯒꯅꯤ ꯍꯥꯏꯅ ꯈꯟꯕ꯭ꯔꯣ? ꯅꯪ ꯈꯪꯂꯤꯕ ꯅꯠꯇ꯭ꯔꯣ? ꯑꯩꯒꯤ ꯋꯥꯈꯜꯁꯨ ꯁꯤꯒꯨꯝꯕ ꯄꯥꯞꯀꯤ ꯃꯁꯛ ꯑꯣꯏꯔꯕ ꯊꯕꯛꯁꯦ ꯑꯩꯅ ꯀꯔꯝꯅ ꯇꯧꯗꯣꯏꯅꯣ? ꯕꯦꯝ, ꯑꯩꯕꯨ ꯊꯥꯖꯧ. ꯅꯪꯅ ꯈꯜꯂꯤꯕ ꯑꯩꯕꯨ ꯂꯥꯟꯅ ꯎꯔꯤꯕꯁꯤꯡꯗꯣ ꯃꯤꯀꯨꯞ ꯑꯁꯤꯗ ꯊꯥꯗꯣꯛ. ꯃꯤꯑꯣꯏ ꯈꯔꯅ ꯃꯥꯟꯅꯔꯒ ꯑꯩꯈꯣꯏ ꯑꯅꯤꯕꯨ ꯂꯥꯞꯊꯣꯛꯅꯕ ꯍꯣꯠꯅꯕꯅꯤ. ꯑꯩ ꯂꯥꯟꯗꯕ ꯑꯁꯦꯡꯕꯅꯤ ꯕꯦꯝ. ꯍꯧꯖꯤꯛꯇꯤ ꯊꯥꯖꯕ ꯄꯨꯝꯕ ꯃꯥꯡꯈ꯭ꯔꯦ. ꯃꯁꯦ ꯗꯥꯆꯧꯅꯅꯦ. ꯕꯦꯝ, ꯋꯥ ꯍꯥꯏꯗ꯭ꯔꯤꯉꯩꯗ ꯂꯦꯝꯕꯤꯅ ꯐꯠ ꯊꯠꯂꯒ
प्लीज अदाइदा लेपो आई मखा मुक ताबो पामद्रे दाजौसु अपाम्बदो अदुम तौबियो आई केमती केरा ngasiday aisu sikre haina khallo aisu dajaubu sikre haina khallagi ngasiday dajau gai ga mari amata leinatre amuk hana suningsing da boyo aise matam amada dajau gi nupi oirame haibase aisu dajau bo amuk hana ningsing da bangam boyge matam amada dajau se aigi ipuroi bo oirame haiba ngasidi ai pi bai sa sigida ma hingane matam amada dajau gi longnam minok to gi marum da hinglam na basu ngasidi na thaidu na chalabane si haira maga tompok bu haifit intho amaga chatki tompok su lembi gi asaw badu phana themlabasu wa manglaga to oni khanduna makata na khamlutrei lembi ne chatki mai kai dabo milo pirang sentha yengduna lehawi